ꯂꯨꯞꯈ꯭ꯔꯁꯨ ꯏꯔꯣꯟꯗ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯁꯤꯗ ꯌꯥꯏ, ꯅꯥꯗ ꯌꯥꯏ, ꯁꯤꯗ ꯌꯥꯏ, ꯅꯥꯗ ꯌꯥꯏ꯫ ꯑꯣ, ꯇꯥꯕꯤꯔꯤꯕ꯭ꯔꯣ, ꯃꯣꯏ ꯄꯥꯕꯨꯡꯉꯥ? ꯀꯔꯤ ꯍꯥꯏꯒꯦꯅꯦꯍꯦ, ꯃꯃꯥ ꯅꯪꯕꯣ? ꯑꯣ, ꯉꯁꯤ ꯅꯨꯃꯤꯠ ꯐꯔꯤꯉꯩꯁꯤꯗ ꯂꯐꯣꯏ ꯂꯧꯎ ꯑꯃꯇ ꯌꯥꯜꯍꯧꯁꯤ, ꯀꯩꯗꯧꯔꯒꯦ? ꯍꯥ? ꯍꯥꯏ, ꯌꯥꯍꯟꯕ ꯌꯥꯕꯒꯤ ꯊꯥꯗꯨꯕꯨ ꯁꯨꯔꯕꯔꯅꯦꯍꯦ? ꯊꯪꯅꯕ ꯂꯐꯣꯏ ꯂꯧꯎ ꯑꯍꯨꯝꯗꯤ ꯄꯣꯏꯅꯨ ꯊꯥ ꯄꯥꯡꯈꯠꯂꯛꯄꯗ ꯂꯐꯨ ꯊꯔꯣ ꯃꯊꯪ ꯃꯊꯪ ꯊꯤꯟꯗꯣꯔꯛꯄ ꯍꯧꯈꯤꯕꯅꯤ꯫ ꯍꯣꯏꯅꯦꯍꯦ꯫ ꯑꯗꯨ ꯑꯣꯏꯔꯗꯤ ꯄꯣꯏꯅꯨ, ꯋꯥꯛꯆꯤꯡ, ꯐꯥꯏꯔꯦꯟ, ꯂꯝꯇꯥ, ꯁꯖꯤꯕꯨ, ꯊꯥ 5 ꯃꯄꯨꯡ ꯐꯥꯗꯅ ꯀꯥꯂꯦꯟ ꯊꯥ ꯆꯪꯉꯛꯑꯕꯅꯤꯅ ꯌꯥꯟꯕ ꯌꯥꯔꯅꯤ꯫ ꯀꯥꯂꯦꯟꯒꯤ ꯂꯥꯏ ꯍꯔꯥꯎꯅꯕ ꯃꯇꯝ ꯌꯧꯔꯛꯂꯕꯅꯤꯅ ꯂꯐꯣꯏ ꯌꯣꯟꯕꯗꯤ ꯅꯨꯡꯉꯥꯏꯔꯅꯤꯍꯦ꯫ ꯑꯩꯅ ꯂꯥꯏ ꯈꯨꯔꯨꯝꯖꯔꯤꯁꯦ ꯆꯪ ꯊꯣꯛꯄ ꯌꯥꯝꯅꯗ ꯌꯥꯎꯕꯤꯔꯝꯕ ꯁꯤꯗꯅꯤ꯫ ꯂꯐꯣꯏ ꯂꯧ ꯑꯍꯨꯝ ꯁꯨꯔꯕꯅꯤꯅ ꯆꯪ ꯊꯣꯛꯄ ꯂꯐꯥꯡ ꯐꯅ ꯌꯥꯝꯅ ꯃꯌꯥꯎꯔꯝꯕ ꯌꯥꯏꯗ꯫ ꯂꯥꯏꯕꯛꯀꯤ ꯋꯥꯅꯤꯗ, ꯃꯃꯥꯡꯗ ꯂꯐꯣꯏ ꯂꯧꯎ ꯑꯅꯤ ꯌꯥꯟꯈꯤꯕꯗ ꯑꯅꯤ ꯑꯅꯤ ꯄꯥꯗꯅ ꯆꯪꯁꯤ ꯆꯪꯁꯤꯅ ꯊꯤꯕꯗ ꯂꯐꯣꯏ ꯂꯐꯥꯡ ꯑꯅꯤꯈꯛꯇꯪ ꯅꯥꯝꯃ ꯇꯥꯅ ꯆꯪ ꯊꯣꯛꯑꯒ ꯑꯇꯩꯗꯨꯅ ꯁꯤ ꯇꯥꯕ ꯂꯐꯣꯏ ꯂꯐꯥꯡ ꯂꯣꯏꯅꯃꯛ ꯑꯣꯏꯈ꯭ꯔꯤꯗꯨꯅꯤ꯫ ꯍꯣꯏꯅꯦ, ꯆꯨꯝꯃꯤꯅꯦ꯫ ꯂꯥꯏꯗ ꯂꯐꯣꯏ ꯀꯠꯄ ꯍꯥꯏꯕꯁꯤꯃꯛꯇꯕꯨ ꯐꯖꯕ ꯐꯖꯗꯕ ꯆꯪ ꯊꯣꯛꯄ ꯊꯤꯗꯅ ꯀꯠꯅꯔꯤꯕꯅꯤ ꯀꯩꯅꯣ꯫ ꯃꯇꯝ ꯑꯃꯠꯇꯗ ꯃꯊꯪ ꯃꯊꯪ ꯂꯐꯨ ꯊꯔꯣ ꯊꯤꯟꯗꯣꯔꯛꯈꯤꯕꯅꯤꯅ ꯂꯐꯣꯏ ꯂꯧꯎ ꯑꯍꯨꯝꯃꯛ ꯌꯥꯟꯕꯕꯨꯗꯤ ꯌꯥꯔꯦ꯫ ꯑꯗꯣ ꯉꯁꯤ ꯑꯃꯇꯪ ꯍꯥꯟꯅ ꯌꯥꯟꯈꯤꯁꯤꯀꯣ꯫ ꯑꯗꯣ ꯌꯥꯜꯂꯤꯉꯩꯗ ꯄꯨꯂꯞ ꯑꯍꯨꯝꯃꯛ ꯌꯥꯟꯊꯣꯛꯍꯧꯔꯁꯤ, ꯀꯩꯗꯧꯔꯒꯦ? ꯃꯥꯡꯉꯦ, ꯃꯥꯡꯉꯦ, ꯃꯥꯡꯉꯦ꯫ ꯑꯗꯨꯃꯥꯏꯅꯒ ꯇꯧꯂꯥꯛ ꯌꯥꯄꯣꯟꯇꯦꯀꯣ꯫ ꯂꯐꯣꯏ ꯂꯧꯎ ꯑꯍꯨꯝꯒꯤ ꯂꯐꯣꯏ ꯂꯐꯥꯡꯁꯤꯡꯗꯨ ꯆꯞ ꯃꯥꯟꯅꯅ ꯃꯨꯟꯁꯤꯜꯂꯛꯇꯅ ꯃꯈꯣꯛ ꯃꯨꯁꯤꯜꯂꯛꯄ ꯌꯥꯎꯁꯤꯜꯂꯛꯑꯗꯤ ꯁꯦꯟ ꯌꯥꯝ ꯁꯥꯍꯧꯔꯣꯏꯗꯣꯔꯤꯕꯅꯦꯃꯤ꯫ ꯑꯗꯨꯗꯤ ꯑꯩ ꯀꯔꯝꯍꯥꯏꯅ ꯇꯧꯁꯤ ꯍꯥꯏꯔꯤꯕꯅꯣꯅꯦ? ꯑꯗꯨꯕꯨꯔꯣ? ꯉꯁꯤꯁꯦ ꯂꯐꯣꯏ ꯂꯧꯎ ꯑꯃ ꯌꯥꯜꯂꯁꯤ꯫ ꯑꯣ, ꯑꯣ, ꯑꯣ꯫ ꯑꯗꯨꯗꯒꯤ ꯅꯨꯃꯤꯠ 5-6ꯅꯤ ꯂꯩꯔꯒ ꯑꯃꯃꯨꯛ ꯌꯥꯟꯁꯤ꯫ ꯑꯗꯨꯒꯤ ꯃꯇꯨꯡꯗ ꯅꯨꯃꯤꯠ 5-6ꯅꯤ ꯑꯃꯨꯛ ꯂꯩꯔꯒ ꯑꯍꯨꯝꯁꯨꯕ ꯂꯐꯣꯏ ꯂꯧꯎꯗꯨ ꯌꯥꯟꯁꯤ꯫ ꯑꯗꯨꯃꯥꯏꯅ ꯇꯧꯔꯗꯤ ꯃꯨꯟꯕꯁꯨ ꯃꯊꯪ ꯃꯊꯪ ꯃꯨꯟꯖꯔꯛꯑꯅꯤ꯫ ꯄꯨꯂꯞꯇꯤ ꯃꯨꯜꯂꯔꯣꯏꯗꯅ꯫ ꯍꯣꯏꯅꯦ, ꯆꯨꯝꯃꯤꯅꯦ꯫ ꯃꯤꯅ ꯇꯥꯞ ꯇꯥꯞ ꯂꯧꯅꯈꯤꯕꯗꯅꯦ ꯑꯃꯠꯇ ꯇꯥꯍꯧꯔꯔꯣꯏ꯫ ꯂꯐꯣꯏ ꯌꯣꯟꯕꯒꯤ ꯃꯟꯇ꯭ꯔꯁꯤꯗꯤ ꯅꯪꯗꯤ ꯐꯖꯅ ꯐꯥꯔꯦ꯫ ꯍꯣ, ꯊꯥꯏꯅꯒꯤ ꯑꯍꯜ ꯂꯃꯟꯁꯤꯡꯅ ꯍꯥꯏꯔꯝꯕꯗꯣ ꯅꯤꯡꯁꯤꯡꯕꯤꯗ꯭ꯔꯕ꯭ꯔꯣ? ꯀꯩꯅꯣꯅꯦꯍꯦ? ꯊꯥꯏꯅꯒꯤ ꯑꯍꯜ ꯂꯃꯟꯁꯤꯡꯅ ꯍꯥꯏꯔꯝꯕ ꯍꯥꯏꯗꯤ? ꯑꯗꯨꯕꯨꯔꯣ, ꯂꯐꯨ ꯊꯥꯕ ꯇꯟꯒꯅꯨ꯫ ꯂꯐꯨ ꯄꯥꯝꯕꯤ ꯑꯃꯒꯤ ꯂꯐꯣꯏ ꯂꯧꯎ ꯑꯃꯗ ꯄꯥꯜꯂꯤꯕ ꯂꯐꯣꯏ ꯂꯐꯥꯡꯁꯤꯡꯗꯨ ꯌꯣꯟꯕꯗꯗ ꯀꯨꯝ ꯑꯃꯒꯤ ꯏꯪꯈꯣꯜꯒꯤ ꯈꯥꯖꯅꯥꯗꯤ ꯏꯔꯥꯏ ꯂꯥꯏꯅ ꯄꯨꯕꯅꯤꯗꯅ ꯍꯥꯏꯅꯔꯝꯃꯤꯗꯨꯗꯤ꯫ ꯍꯣꯏꯅꯦꯍꯦ, ꯆꯨꯝꯃꯤꯅꯦꯍꯦ꯫ ꯊꯥꯏꯅꯒꯤ ꯏꯄꯥ ꯏꯄꯨꯁꯤꯡꯁꯦ ꯑꯪꯀ ꯀꯨꯞꯅ ꯈꯣꯠꯂꯒ ꯌꯥꯝ ꯍꯩꯁꯤꯡꯅ ꯌꯨꯝ ꯄꯥꯜꯂꯝꯃꯤ ꯄꯣꯠꯅꯤꯀꯣ꯫ ꯑꯩ, ꯀꯩꯅꯣ, ꯏꯪꯈꯣꯜꯗ ꯁꯟ ꯀꯀꯥ ꯆꯪꯂꯕꯖꯥꯠꯂꯅꯦ? ꯑꯩꯈꯣꯏꯒꯤ ꯉꯥꯡꯕꯤꯁꯤꯅ ꯑꯁꯨꯛ ꯌꯥꯝ ꯈꯣꯡꯂꯤꯁꯤꯕꯣ? ꯑꯣ, ꯀꯣꯟꯊꯣꯡꯂꯣꯝꯗꯒꯤ ꯅꯨꯄꯤ ꯑꯃ ꯁꯥꯇꯤꯟ ꯇꯨꯞꯇꯅ ꯆꯪꯉꯛꯏꯁꯤꯒꯤ ꯑꯣꯏꯔꯝꯅꯤ ꯃꯥꯅ ꯈꯣꯡꯉꯤꯁꯤ꯫ ꯍꯥꯏ, ꯑꯉꯥꯡꯕꯤ, ꯈꯔ ꯈꯣꯡꯉꯗꯤ ꯇꯣꯛꯑꯣ, ꯀꯩꯗꯧꯔꯒꯦ? ꯅꯨꯡꯁꯥꯅꯒ ꯁꯥꯕꯁꯤꯗ꯫ ꯑꯩꯅ ꯇꯣꯏꯅ ꯂꯥꯛꯇꯕꯁꯤꯗ ꯑꯣꯏꯔ ꯃꯥꯜꯂꯦ, ꯉꯥꯡꯕꯤꯁꯤꯅ ꯁꯨꯛ ꯌꯥꯝ ꯈꯣꯡꯂꯤꯁꯦ꯫ ꯃꯥꯒꯤ ꯍꯧꯅꯕꯤꯅꯤ ꯏꯕꯦꯝꯃ꯫ ꯑꯗꯨ ꯈꯣꯡꯖꯕꯇꯅꯤꯀꯣ꯫ ꯃꯤꯒ ꯆꯤꯛ ꯈꯣꯠꯄꯗꯤꯅꯦ ꯑꯃꯨꯛꯇ ꯇꯧꯗꯕꯅꯤ꯫ ꯏꯕꯦꯝꯃ ꯔꯥꯙꯥ꯫ ꯏꯃꯥꯕꯣꯛ꯫ ꯅꯨꯡꯁꯥ ꯃꯔꯛꯁꯤꯗ ꯅꯪꯅ ꯁꯥꯇꯤꯟꯒ ꯇꯨꯞꯄꯗꯅ ꯂꯥꯛꯏꯁꯤꯕꯨ ꯀꯔꯤ ꯂꯩꯔꯒꯦ? ꯁꯦ, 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 ꯃꯣꯔꯥꯁꯤꯗꯅꯦ ꯑꯝꯇ ꯐꯝꯃꯒ ꯄꯣꯊꯥꯔꯒꯣ꯫ ꯁꯦ, ꯁꯦ꯫ ꯑꯩꯅ ꯏꯕꯟꯙꯧꯒ ꯏꯃꯥꯕꯣꯛꯀꯗ ꯀꯩꯅꯣꯝꯇ ꯍꯪꯒꯦꯗꯅ ꯏꯃꯥꯗ ꯍꯥꯏꯔꯨꯕ꯫ ꯑꯗꯨꯗ, ꯑꯁ, ꯑꯩꯈꯣꯏ ꯃꯥꯁꯦ ꯃꯊꯣꯡꯗꯤ ꯏꯟꯊꯣꯛ ꯆꯥꯈꯤꯗꯖꯥꯠꯅꯤ꯫ ꯅꯃꯥꯅ ꯀꯔꯤ ꯍꯥꯏꯔꯤꯅꯣꯅꯦ? ꯍꯣ, ꯑꯩꯉꯣꯟꯗꯕꯨ ꯅꯃꯥꯕꯣꯛꯈꯣꯏꯒꯤ ꯐꯧ ꯑꯊꯣꯠꯄ ꯂꯩꯕ꯭ꯔꯥ ꯑꯃꯨꯛꯇ ꯍꯪꯉꯛꯎꯅꯦ꯫ ꯍꯥꯏ, ꯏꯕꯦꯝꯃ, ꯁꯦ, ꯅꯄꯟꯊꯧꯗꯤꯅꯦ, ꯆꯥꯛ ꯍꯥꯎꯇꯕ ꯐꯧ ꯊꯥꯗꯦ꯫ ꯆꯥꯛ ꯑꯍꯥꯎꯕ, ꯁꯦ ꯃꯣꯏꯔꯥꯡ ꯐꯧ, ꯐꯧꯗꯨꯝ, ꯃꯃꯤꯡ ꯊꯣꯟꯗꯕꯤ, ꯁꯤꯗꯅꯤ ꯑꯩꯅ ꯊꯥꯔꯤꯕꯁꯦ꯫ ꯑꯣ꯫ ꯇꯣꯉꯥꯟ ꯇꯣꯉꯥꯟꯕ ꯀꯣꯠ ꯑꯍꯨꯝ ꯍꯧꯖꯤꯛ ꯍꯧꯖꯤꯛ ꯀꯥꯏꯊꯣꯛ ꯂꯥꯛꯊꯣꯛ ꯄꯣꯠ ꯅꯠꯇ꯭ꯔꯤꯅꯦ꯫ ꯀꯔꯤꯒꯤꯅꯣ ꯔꯥꯙꯥ, ꯅꯣꯏ ꯅꯃꯥꯅ ꯐꯧ ꯑꯗꯨꯛ ꯌꯥꯝꯅ ꯋꯥꯍꯟꯗꯣꯔꯤꯕꯣ ꯏꯃꯤ? ꯏꯃꯥꯕꯣꯛ, ꯑꯩꯈꯣꯏ ꯕꯥꯖꯤꯅ ꯆꯦꯡꯒꯤ ꯃꯤꯜ ꯑꯃ ꯇꯧꯔꯦ꯫ ꯑꯗꯨꯒꯤ ꯈꯨꯠ ꯂꯦꯞꯇꯅꯕ ꯍꯥꯏꯗꯅ ꯐꯧ ꯀꯣꯏꯊꯤ ꯊꯤꯔꯤ ꯑꯩꯈꯣꯏ ꯃꯥꯗꯣ꯫ ꯑꯣ, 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 ꯑꯣ꯫ ꯐꯩ, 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 ꯐꯩ꯫ ꯆꯦꯡ ꯇꯛꯅꯕ ꯃꯤꯟ ꯄꯥꯟꯕꯗꯨꯁꯨꯅꯦ ꯑꯗꯨꯝ ꯀꯥꯟꯅꯩ ꯃꯍꯥꯏꯅꯕꯅꯤ꯫ ꯌꯦꯡꯉꯣꯏ, ꯈꯔ ꯈꯔꯗꯒꯤꯅꯦ ꯍꯩ ꯁꯤꯡꯖꯔꯗꯤ ꯃꯃꯩꯗ ꯑꯥ ꯌꯧꯗꯧꯔꯤꯕꯅꯤ ꯏꯕꯦꯝꯃ, ꯌꯥꯝ ꯀꯥꯟꯅꯗꯣꯔꯤꯕꯅꯤꯀꯣ꯫ ꯏꯃꯥꯕꯣꯛ, ꯑꯗꯣ ꯏꯄꯟ, ꯐꯧ ꯋꯥꯟꯕꯁꯤꯕꯨ ꯀꯔꯤ ꯅꯨꯃꯤꯠꯇ ꯑꯣꯏꯅ ꯂꯥꯛꯑꯣ ꯍꯥꯏꯌꯣ ꯍꯥꯏꯅꯣ? ꯐꯧ ꯈꯥꯏꯕ ꯌꯥꯕ ꯑꯐꯕ ꯅꯨꯃꯤꯠ ꯑꯃꯗꯅꯦ ꯍꯦꯛꯇ ꯌꯥꯏꯗ꯫ ꯔꯥꯙꯥ꯫ ꯏꯃꯥꯕꯣꯛ꯫ ꯅꯣꯡꯃꯥꯏꯖꯤꯡ ꯅꯨꯃꯤꯠꯁꯤꯅꯅꯦ ꯂꯧ ꯂꯣꯏꯈꯤꯕ ꯅꯨꯃꯤꯠꯅꯤ꯫ ꯑꯣ꯫ ꯀꯣ, ꯑꯗꯨꯒ ꯂꯩꯕꯥꯛ ꯄꯣꯛꯄ ꯁꯒꯣꯜꯁꯦꯟ ꯅꯨꯃꯤꯠ ꯑꯅꯤꯁꯤꯒ ꯄꯨꯟꯅ ꯅꯨꯃꯤꯠ ꯍꯨꯝꯅꯤꯁꯦ, ꯁꯤꯃꯗꯤ ꯀꯣꯠꯇꯒꯤ ꯐꯧ ꯈꯥꯏꯕ ꯌꯥꯗꯦꯀꯣ ꯕꯦꯝꯃ꯫ ꯑꯗꯨ ꯑꯣꯏꯔꯗꯤ ꯂꯥꯛꯂꯤꯕ ꯅꯤꯡꯊꯧꯀꯥꯕ ꯅꯨꯃꯤꯠꯁꯤꯗ ꯐꯧ ꯈꯥꯏꯅꯅꯕ ꯃꯤꯒ ꯐꯧ ꯑꯣꯟꯅꯅꯕ ꯈꯨꯠꯂꯥꯏꯒ ꯄꯨꯔꯒ ꯂꯥꯛꯑꯣ ꯍꯥꯏꯔꯒꯦ ꯏꯃꯥꯗ꯫ ꯉꯥꯏꯈꯣ, ꯉꯥꯏꯈꯣ ꯏꯕꯦꯝꯃ꯫ ꯅꯪꯒꯤ ꯐꯧ ꯈꯥꯏꯅꯅꯕ ꯃꯤꯗꯨꯕꯨꯗꯤꯅꯦ, ꯑꯩ ꯃꯄꯨꯔꯛꯎ꯫ ꯍꯣꯏ, ꯏꯄꯟꯗꯧ꯫ ꯑꯗꯨꯒ ꯐꯧ ꯑꯣꯟꯅꯅꯕ ꯈꯨꯠꯂꯥꯏꯗꯨꯗꯅꯦ ꯄꯨꯔꯛꯀꯅꯨ ꯍꯥꯏꯌꯨꯀꯣ꯫ ꯑꯗꯨꯅꯤ, ꯑꯗꯨꯅꯤ꯫ ꯑꯗꯨꯗꯤ ꯐꯧꯗꯤ ꯀꯔꯤꯅ ꯑꯣꯟꯗꯧꯔꯤꯕ? ꯑꯩꯒꯤꯗꯤꯅꯦ, ꯐꯧ ꯇꯥꯏꯕ ꯃꯇꯝꯗ ꯊꯥꯏꯅꯒꯤ ꯏꯄꯥ ꯏꯄꯨ ꯍꯥꯛꯇꯛꯇꯩ ꯆꯠꯅꯔꯛꯄ ꯁꯪꯕꯥꯏꯗꯨ ꯑꯣꯏꯅ ꯑꯣꯜꯂꯒ ꯇꯥꯏꯅꯤꯀꯣ꯫ ꯑꯗꯨꯒ ꯐꯧꯍꯥꯞꯁꯨꯅꯦ, ꯁꯪꯕꯥꯏ ꯈꯨꯗꯤꯡꯒꯤ ꯎꯇꯣꯡ ꯃꯦꯔꯨꯛ ꯑꯍꯨꯝ ꯑꯍꯨꯝ ꯍꯥꯞꯄꯤꯅꯤꯗ꯫ ꯏꯃꯥꯕꯣꯛ, ꯍꯧꯖꯤꯛ ꯏꯄꯟꯗꯧꯅ ꯍꯥꯏꯈꯤꯕ ꯐꯧ ꯑꯣꯟꯅꯅꯕ ꯁꯪꯕꯥꯏ ꯍꯥꯏꯗꯣ ꯑꯃꯨꯛꯇ ꯌꯦꯡꯖꯒꯦꯕ꯫ ꯌꯥꯔꯗꯤ ꯑꯇꯩꯗꯨꯁꯨ ꯄꯨꯊꯣꯛꯄꯤꯔꯛꯑꯣ꯫ ꯍꯣꯏ, ꯍꯣꯏ, ꯍꯣꯏ꯫ ꯑꯩ ꯂꯧꯊꯣꯛꯎꯈꯤꯒꯦꯀꯣ꯫ ꯍꯣꯏ, ꯏꯃꯥꯕꯣꯛ꯫ ꯍꯩ, ꯍꯩ, ꯏꯕꯦꯝꯃ꯫ ꯏꯄꯟꯗꯧ꯫ ꯑꯗꯨ ꯈꯪꯅꯤꯡꯅ ꯁꯪꯕꯥꯏꯗꯨꯕꯨ ꯌꯦꯡꯅꯤꯡꯂꯤꯗꯨꯕꯨ, ꯍꯩ, ꯀꯔꯤ ꯈꯪꯅꯤꯡꯕ ꯂꯩꯕꯗꯒꯤꯅꯣꯅꯦ? ꯁꯨꯃꯥꯏꯅ ꯇꯧꯕꯅꯤ, ꯏꯄꯟꯗꯧ꯫ ꯐꯧ ꯑꯣꯟꯕꯒꯤ ꯋꯥꯔꯤꯁꯤꯒ ꯑꯩꯒꯤ ꯔꯤꯁꯔꯆ ꯋꯥꯔꯛꯀ ꯃꯔꯤ ꯑꯃ ꯂꯩꯅꯔꯤꯌꯦ꯫ ꯑꯣ, ꯑꯣ, ꯑꯣ꯫ ꯑꯗꯨꯅꯅꯦ꯫ ꯏꯕꯦꯝꯃ ꯔꯥꯙꯥ꯫ ꯏꯃꯥꯕꯣꯛ꯫ ꯁꯤꯅꯤ, ꯁꯤꯅꯤ ꯁꯪꯕꯥꯏ ꯍꯥꯏꯔꯤꯁꯦ꯫ ꯑꯗꯨꯒꯅꯦ, ꯁꯤꯅ ꯁꯪꯕꯥꯏꯒꯤ ꯇꯪꯈꯥꯏ ꯂꯤꯈꯥꯏ꯫ ꯑꯣ꯫ ꯑꯗꯨꯒꯅꯦ ꯌꯦꯡꯉꯣ, ꯁꯤꯅ ꯑꯃꯨꯛ ꯑꯩꯈꯣꯏꯒꯤ ꯁꯪꯕꯥꯏꯒꯤ ꯃꯔꯤ ꯊꯣꯛꯄ ꯑꯃ, ꯑꯗꯨꯒ ꯂꯤꯈꯥꯏꯒꯤꯅ ꯇꯪꯈꯥꯏ꯫ ꯑꯣ, ꯑꯣ꯫ ꯍꯥꯏꯗꯤ ꯂꯥꯏꯇꯪ ꯍꯥꯏꯔꯤꯗꯨꯅꯤ꯫ ꯑꯣ꯫ ꯚꯥꯞ ꯇꯥꯏꯀꯣ? ꯑꯣ, ꯏꯃꯥꯕꯣꯛ꯫ ꯑꯗꯨꯒ ꯁꯤꯒꯤ ꯊꯨꯝꯃꯣꯛ ꯃꯆꯥꯁꯤꯅꯅꯦ, ꯎꯇꯣꯡ ꯃꯦꯔꯨ ꯍꯥꯏꯔꯤꯗꯨ꯫ ꯑꯗꯣ ꯏꯃꯥꯕꯣꯛ, ꯍꯧꯖꯤꯛꯁꯤꯕꯨ ꯐꯧꯁꯤꯕꯨ ꯁꯪꯕꯥꯏꯗꯒ, ꯎꯇꯣꯡ ꯂꯤꯈꯥꯏꯗꯒ ꯑꯣꯟꯗꯨꯅ ꯂꯧꯅꯕꯒ ꯌꯥꯎꯔꯤꯕ꯭ꯔꯕ? ꯀꯔꯤꯒꯤ ꯌꯥꯎꯗꯅꯤ? ꯂꯧꯍꯣꯟ ꯍꯨꯟꯕ, ꯑꯗꯒꯤ ꯄꯥꯝꯐꯦꯜ ꯍꯨꯟꯅꯕ ꯃꯇꯝꯗꯗꯤꯅꯦ, ꯐꯧꯗꯤꯒꯤ ꯃꯇꯥꯡꯁꯦ ꯀꯩꯗꯧꯒꯦꯕꯨꯅꯦ, ꯂꯥꯏꯇꯪ ꯂꯤꯈꯥꯏ, ꯂꯥꯏꯇꯪ ꯑꯍꯨꯝ, ꯁꯤ ꯉꯥꯛꯇꯅꯤ ꯑꯣꯟꯗꯅ ꯂꯧꯅꯔꯤꯁꯦ꯫ ꯑꯣ, ꯑꯗꯨ ꯏꯃꯥꯕꯣꯛ, ꯁꯤꯒꯤ ꯊꯨꯝꯃꯣꯛꯁꯤꯅ ꯁꯪꯕꯥꯏ ꯑꯃ ꯆꯞ ꯆꯥꯅ ꯐꯥꯏ꯫ ꯑꯗꯨꯒ ꯁꯤꯒꯤꯁꯤꯅ ꯂꯤꯈꯥꯏ ꯑꯃ ꯐꯥꯏ꯫ ꯁꯤꯅ ꯂꯥꯏꯇꯪ ꯑꯃ ꯐꯥꯏ ꯍꯥꯏꯗꯨꯗꯤ ꯀꯃꯥꯏꯅ ꯈꯪꯗꯣꯏꯕ? ꯍꯩ, ꯊꯥꯏꯅꯗꯤꯅꯦ, ꯏꯄꯟꯗꯧ꯫ ꯆꯞ ꯆꯥꯕ ꯋꯥꯒꯤ ꯎꯇꯣꯡ ꯍꯥꯏꯔꯤꯁꯤꯅ ꯑꯣꯟꯅꯔꯝꯕꯗꯒꯤꯅꯦ, ꯋꯥꯒꯤ ꯎꯇꯣꯡꯗ ꯆꯟꯕ ꯐꯧꯗꯣ ꯆꯞ ꯆꯥꯅ ꯆꯟꯕ ꯎꯇꯣꯡ ꯃꯦꯔꯨꯛ ꯍꯥꯏꯔꯤꯁꯤꯅꯤ ꯁꯥꯔꯛꯏꯁꯦ꯫ ꯑꯣ꯫ ꯈꯪꯉꯕ꯭ꯔꯥ? ꯎꯇꯣꯡ ꯃꯦꯔꯨꯛ ꯑꯆꯣꯟꯕ 64ꯅꯅꯦ, ꯁꯪꯕꯥꯏ ꯑꯃꯗ ꯍꯥꯞꯄꯗ, ꯁꯦ, ꯁꯦ, ꯆꯞ ꯆꯥꯅ ꯃꯃꯥꯏꯗꯨ ꯎꯇꯣꯡ ꯊꯥꯗꯨꯅ ꯈꯦꯠꯄ ꯌꯥꯔꯕꯗꯤꯅꯦ, ꯆꯞ ꯆꯥꯕ ꯎꯇꯣꯡ 64ꯒꯤ ꯁꯪꯕꯥꯏ ꯀꯧꯏꯀꯣ꯫ ꯑꯣ꯫ ꯑꯗꯨꯒꯅꯦ ꯌꯦꯡꯉꯣꯏ, ꯂꯤꯈꯥꯏꯗꯅ ꯎꯇꯣꯡ 64ꯒꯤ ꯇꯪꯈꯥꯏ, ꯎꯇꯣꯡ 32 ꯍꯥꯞꯄꯗ ꯃꯃꯥꯏ ꯆꯞ ꯃꯥꯟꯅꯕꯗꯨꯅ ꯆꯞ ꯆꯥꯕꯤ ꯂꯥꯏꯇꯪ ꯍꯥꯏꯔꯤꯁꯦ ꯑꯣꯏꯗꯧꯔꯤꯕꯅꯤ꯫ ꯑꯣ, ꯌꯥꯝ ꯐꯖꯅ ꯎꯇꯣꯡ ꯃꯦꯔꯨꯛ, ꯂꯥꯏꯇꯪ, ꯂꯤꯈꯥꯏ, ꯁꯪꯕꯥꯏꯒ ꯍꯥꯏꯗꯅ ꯊꯥꯏꯅꯒꯤ ꯏꯄꯥ ꯏꯄꯨꯁꯤꯡꯅ ꯁꯦꯝ ꯁꯥꯔꯝꯂꯤꯖꯥꯠꯅꯤꯗꯅ꯫ ꯁꯥꯔꯝꯂꯤꯅꯤꯅꯦ꯫ ꯌꯦꯡꯉꯣ, ꯌꯦꯡꯉꯣ꯫ ꯐꯧ ꯁꯪꯕꯥꯏ ꯑꯅꯤꯅ ꯐꯧꯕꯣꯠ ꯑꯃ ꯁꯥꯏꯗꯣ꯫ ꯑꯣ, ꯑꯣ꯫ ꯍꯥꯏ, ꯑꯀꯟꯕ ꯅꯨꯄꯥ ꯑꯃꯅ ꯀꯣꯛꯊꯣꯡꯗ ꯄꯨꯕ ꯉꯝꯃꯤ ꯍꯥꯏꯕꯒꯤꯗꯃꯛꯇ ꯐꯧꯄꯣꯠ ꯍꯥꯏꯕꯁꯤꯗꯒꯤ ꯐꯧꯕꯣꯠ ꯇꯥꯔꯛꯈꯤꯕꯅꯤꯅꯦꯍꯦ꯫ ꯑꯣ꯫ ꯏꯕꯦꯝꯃ ꯔꯥꯙꯥ꯫ ꯏꯃꯥꯕꯣꯛ꯫ ꯑꯁꯣꯟꯕ ꯅꯨꯄꯥꯅꯒꯗꯤ ꯐꯧ ꯄꯣꯝꯃ ꯄꯨꯕ ꯉꯝꯄꯣꯠ ꯅꯠꯇꯦꯗ꯫ ꯉꯝꯄꯣꯟꯇꯦ, ꯉꯝꯄꯣꯟꯇꯦ꯫ ꯏꯄꯟꯗꯧ, ꯑꯩꯁꯦ ꯀꯔꯤꯒꯨꯝꯕ ꯑꯃꯠꯇꯒ ꯁꯨꯝ ꯈꯪꯖꯅꯤꯡꯕ꯫ ꯀꯔꯤꯅꯣꯅꯦ ꯅꯪꯅ ꯈꯪꯅꯤꯡꯉꯤꯗꯨꯕꯣ? ꯍꯥꯏꯌꯨꯅꯦ, ꯍꯥꯏꯌꯨꯅꯦ, ꯍꯦꯛꯇ ꯍꯥꯏꯌꯨꯅꯦ꯫ ꯁꯪꯕꯥꯏ ꯑꯃꯒ ꯀꯤꯂꯣ ꯀꯌꯥꯃꯨꯛꯀ ꯃꯥꯟꯅꯒꯦ ꯍꯥꯏꯕꯁꯤꯁꯨ ꯁꯨꯝ ꯈꯪꯅꯤꯡꯕ꯫ ꯁꯦ, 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 ꯅꯪꯅ ꯈꯪꯅꯤꯡꯉꯝꯅꯤꯅꯅꯦ, ꯁꯦ, ꯅꯄꯟꯗꯧ ꯍꯥꯏꯒꯦ꯫ ꯍꯣꯏ, ꯏꯄꯟꯗꯧ꯫ ꯅꯈꯣꯏꯅ ꯐꯧ ꯑꯣꯟꯕꯗ ꯀꯤꯂꯣ 40ꯅ ꯃꯣꯟ ꯑꯃ ꯍꯥꯏꯅ ꯁꯥꯏꯗꯅ꯫ ꯍꯣꯏ, ꯄꯟꯗꯣ꯫ ꯃꯣꯟ ꯑꯃꯈꯛꯇꯅꯗꯤ ꯕꯣꯔꯥ ꯄꯣꯠ ꯑꯃ ꯆꯟꯕꯗꯨ ꯊꯟꯗꯦ ꯍꯥꯏꯗꯅ꯫ ꯊꯟꯗꯦ꯫ ꯀꯤꯂꯣ 20 ꯑꯃ ꯍꯥꯞꯆꯤꯟꯗꯨꯅ ꯕꯣꯔꯥꯗꯨ ꯊꯜꯍꯜꯂꯤꯗꯨꯅꯤꯗꯅ꯫ ꯍꯣꯏ, ꯄꯟꯗꯣ꯫ ꯑꯗꯨ ꯑꯣꯏꯔꯕꯗꯤ ꯁꯦ, ꯁꯦ, ꯄꯣꯠ ꯑꯃ ꯆꯟꯕ ꯕꯣꯔꯥ ꯑꯃꯗꯅꯦ, ꯀꯤꯂꯣ 60 ꯆꯜꯂꯦ꯫ ꯑꯣ꯫ ꯀꯣ, ꯐꯧ ꯄꯣꯠ ꯑꯃꯗꯤ ꯁꯪꯕꯥꯏ ꯑꯅꯤꯅ ꯁꯥꯕꯅꯤꯅ ꯀꯤꯂꯣ 60ꯒꯤ ꯇꯪꯈꯥꯏ, ꯀꯤꯂꯣ 30ꯁꯦ ꯁꯪꯕꯥꯏ ꯑꯃꯒꯤ ꯑꯣꯏꯕ ꯇꯥꯔꯦꯗꯅ꯫ ꯑꯣ, ꯐꯧ ꯁꯪꯕꯥꯏ ꯑꯃꯒꯤ ꯑꯔꯨꯝꯕꯁꯤ ꯀꯤꯂꯣ 30 ꯑꯣꯏꯇꯥꯔꯦꯅꯦ ꯑꯗꯨꯗꯤ꯫ ꯏꯕꯦꯝꯃ, ꯐꯧꯍꯥꯝ, ꯑꯗꯒꯤ ꯐꯧꯖꯦꯠ ꯐꯧꯒꯥꯏ ꯌꯥꯎꯗꯕ ꯐꯧ ꯋꯥꯟꯒꯦ ꯍꯥꯏꯔꯗꯤꯅꯦ, ꯏꯃꯥꯕꯣꯛ꯫ ꯁꯪꯕꯥꯏ ꯆꯞ ꯆꯥꯕꯗ ꯑꯣꯜꯂꯒ ꯂꯧꯔꯗꯤ ꯈꯔ ꯍꯦꯟꯅ ꯇꯣꯡꯉꯦ ꯀꯣ꯫ ꯑꯣ꯫ ꯑꯗꯨꯒ ꯐꯧꯗꯨꯅ ꯐꯧꯍꯥꯝ, ꯐꯧꯖꯦꯠ ꯐꯧꯒꯥꯏ ꯈꯔ ꯌꯥꯎꯕ ꯑꯣꯏꯔꯒꯗꯤ ꯁꯪꯕꯥꯏꯗ ꯑꯣꯟꯕꯒꯤ ꯃꯍꯨꯠꯇ ꯅꯈꯣꯏꯒꯤ ꯀꯔꯤ ꯃꯣꯟ ꯍꯥꯏꯗꯨꯗ ꯑꯣꯜꯂꯒꯅꯦ, ꯋꯥꯂꯨ ꯍꯥꯏꯗꯅ ꯅꯃꯥꯗ ꯍꯥꯏꯌꯨꯀꯣ꯫ ꯆꯨꯝꯃꯤ, ꯏꯃꯥꯕꯣꯛ꯫ ꯑꯩ ꯑꯩꯈꯣꯏ ꯃꯥꯗ ꯍꯥꯏꯔꯒꯦ꯫ ꯑꯩꯗꯤ ꯅꯍꯥꯟ ꯃꯈꯩ ꯈꯪꯉꯝꯗꯕ ꯃꯌꯥꯝ ꯑꯃ ꯉꯁꯤ ꯈꯪꯕꯁꯤꯗ ꯌꯥꯝ ꯅꯨꯡꯉꯥꯏꯔꯦꯕꯣ꯫ ꯍꯣꯏꯅꯦ, ꯍꯣꯏꯅꯦ꯫ ꯑꯗꯨ ꯏꯄꯟꯗꯧ, ꯏꯄꯟꯗꯧꯗꯤ ꯁꯪꯕꯥꯏ, ꯊꯨꯃꯣꯛ ꯇꯥꯏꯔꯨꯛ, ꯈꯔꯥꯏ ꯄꯣꯂꯥꯡꯅꯆꯤꯡꯕ ꯁꯥꯕꯅꯤꯅ, ꯌꯥꯡꯀꯣꯛꯀꯥꯗꯤ ꯁꯥꯗꯕ꯭ꯔꯥ, ꯏꯄꯟꯗꯧ? ꯀꯔꯤꯒꯤ ꯁꯥꯗꯅꯦꯒꯦꯅꯦ? ꯌꯥꯡꯀꯣꯛꯁꯨ ꯑꯗꯨꯝ ꯃꯁꯥꯏꯅꯦ꯫ ꯑꯣ꯫ ꯑꯩ ꯍꯧꯖꯤꯛ ꯍꯧꯖꯤꯛꯄꯨ ꯁꯥꯕ ꯄꯨꯝꯂꯣꯏ ꯂꯣꯏꯔꯕ ꯑꯃꯕꯨ ꯂꯩꯕꯅꯤ꯫ ꯑꯦ, ꯐꯔꯦꯗ꯫ ꯑꯗꯨꯗꯤ ꯑꯃꯨꯛꯇ ꯄꯨꯊꯣꯛꯄꯤꯔꯛꯄ ꯌꯥꯒꯗ꯭ꯔꯥ? ꯑꯩ ꯂꯩꯖꯈ꯭ꯔꯒꯦꯕ꯫ ꯍꯣꯏ, ꯍꯣꯏ, ꯍꯣꯏ꯫ ꯑꯩ ꯏꯃꯥꯕꯣꯛ ꯂꯧꯊꯣꯛꯎꯈꯤꯒꯦꯀꯣ꯫ ꯍꯣꯏ, ꯏꯃꯥꯕꯣꯛ꯫ ꯔꯥꯙꯥ꯫ ꯏꯃꯥꯕꯣꯛ꯫ ꯁꯦ, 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 ꯌꯥꯡꯀꯣꯛ ꯍꯥꯏꯗꯣ ꯁꯤꯗ ꯂꯩꯔꯦ꯫ ꯑꯁ, ꯁꯤꯗꯤ ꯑꯣꯟꯊꯣꯛꯅ ꯆꯦꯛꯁꯤꯟꯈ꯭ꯔꯦ, ꯐꯖꯈ꯭ꯔꯦꯗ꯫ ꯌꯥꯡꯀꯣꯛ ꯂꯩꯕꯁꯤ ꯌꯥꯝ ꯂꯨꯏ ꯍꯥꯏꯅꯩ꯫ ꯑꯗꯣ ꯀꯔꯤ ꯀꯔꯤꯅꯣ ꯌꯦꯡꯒꯗꯧꯕꯒ ꯌꯥꯝ ꯂꯩ ꯍꯥꯏ꯫ ꯀꯃꯥꯏꯅ ꯇꯧꯖꯥꯠꯅꯣ ꯁꯤꯕꯣ? ꯍꯩ, ꯏꯕꯦꯝꯃ, ꯑꯩ ꯇꯥꯛꯀꯦ꯫ ꯇꯥꯎꯀꯣ꯫ ꯍꯣꯏ, ꯄꯟꯗꯣ꯫ ꯅꯈꯣꯏꯅ ꯌꯥꯡꯀꯣꯛ ꯂꯩꯒꯦ ꯍꯥꯏꯔꯒꯗꯤ, ꯁꯦ, ꯁꯦ, ꯌꯦꯡꯉꯨ꯫ ꯌꯥꯡꯀꯣꯛꯀꯤ ꯃꯐꯝ ꯑꯅꯤꯈꯛꯇ ꯌꯥꯝꯅ ꯃꯨꯟꯅ ꯌꯦꯡꯂꯒ ꯂꯩꯒꯗꯧꯅꯤꯀꯣ꯫ ꯑꯣ꯫ ꯃꯁꯤ ꯑꯍꯜ ꯂꯃꯟꯁꯤꯡꯅ ꯌꯥꯝ ꯆꯦꯛꯁꯤꯟꯅ ꯍꯥꯏꯕꯤꯔꯝꯈ꯭ꯔꯕ ꯋꯥꯅꯤ꯫ ꯑꯗꯨ ꯑꯃꯨꯛꯇ ꯈꯪꯖꯒꯦꯕ, ꯏꯄꯟꯗꯣ꯫ ꯁꯦ, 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 ꯌꯦꯡꯉꯨ, ꯑꯩ ꯇꯥꯛꯀꯦꯀꯣ꯫ ꯍꯣꯏ, ꯄꯟꯗꯣ꯫ ꯁꯦ, ꯁꯦ, ꯌꯥꯡꯀꯣꯛ ꯁꯥꯕꯗ ꯌꯨꯡꯅ ꯃꯌꯨꯡ ꯀꯥꯔꯤꯕ ꯀꯅꯝ ꯄꯌꯥꯁꯤꯡꯁꯤ ꯍꯥꯟꯅ ꯆꯥꯛ ꯉꯥ, ꯆꯥꯛ ꯉꯥ ꯍꯥꯏꯗꯅ ꯁꯨꯝ ꯑꯣꯏꯔꯣꯝꯗꯒꯤ ꯊꯤꯕ ꯍꯧꯕꯗꯨꯅ, ꯁꯦ, ꯍꯣꯔꯦꯟ ꯌꯦꯠꯂꯣꯝꯗ ꯂꯣꯏꯁꯤꯜꯂꯛꯄ ꯄꯌꯥꯗ ꯆꯥꯛ ꯍꯥꯏꯕꯁꯤꯅ ꯂꯣꯏꯕ ꯑꯣꯏꯒꯗꯕꯅꯤ꯫ ꯑꯣ꯫ ꯁꯦ, ꯁꯦ, ꯑꯗꯨꯒꯅꯦ, ꯌꯦꯡꯉꯨꯁꯦ ꯑꯃꯨꯛ꯫ ꯉꯥ ꯍꯥꯏꯕꯁꯤꯅꯅꯦ, ꯍꯦꯛ ꯇꯥꯕ ꯑꯣꯏꯔꯕꯗꯤ ꯂꯩꯅꯗꯦꯀꯣ꯫ ꯑꯦ, ꯌꯥꯝ ꯂꯨꯈ꯭ꯔꯖꯥꯠꯅꯤꯅ ꯍꯥꯏꯔꯤꯁꯤꯅꯗꯤ꯫ ꯑꯗꯨꯗꯤ ꯄꯩꯌꯥꯁꯤ ꯃꯁꯤꯡ ꯊꯤꯔ ꯊꯤꯔꯒ ꯂꯩ ꯇꯥꯔꯦ꯫ ꯑꯗꯨꯕꯨꯅꯦ, ꯁꯤꯒꯤ ꯌꯥꯡꯀꯣꯛꯁꯤꯗꯤꯅꯦ, ꯃꯌꯨꯡ ꯀꯥꯔꯤꯕ ꯀꯅꯝ ꯄꯩꯌꯥꯁꯦ ꯑꯩꯅ ꯃꯁꯤꯡ ꯊꯤꯗꯨꯅ ꯌꯦꯡꯉꯝꯅꯤ, ꯆꯥꯛꯅ ꯂꯣꯏꯕꯅꯤ꯫ ꯑꯣ, ꯐꯔꯦꯗ, ꯏꯃꯥꯕꯣꯛ꯫ ꯑꯗꯨꯒ ꯑꯅꯤꯁꯨꯕꯗꯅꯅꯦ, ꯃꯄꯥꯟ ꯑꯀꯣꯏꯕꯗ ꯈꯣꯞꯂꯤꯕ ꯂꯤꯒꯤ ꯃꯁꯤꯡꯁꯦ ꯑꯃꯨꯛ ꯆꯥꯛ ꯉꯥ, ꯆꯥꯛ ꯉꯥ ꯍꯥꯏꯗꯅ ꯃꯊꯪ ꯃꯊꯪ ꯁꯨꯝ ꯊꯤꯔꯛꯄꯗ ꯆꯥꯛꯅ ꯂꯣꯏꯕ ꯂꯤꯈꯣꯛ ꯑꯣꯏꯒꯗꯕꯅꯤꯀꯣ꯫ ꯑꯣ꯫ ꯉꯥꯅ ꯂꯣꯏꯕ ꯂꯤꯈꯣꯛꯀꯤ ꯌꯥꯡꯀꯣꯛꯇꯤ ꯌꯨꯝꯗ ꯐꯥꯎꯕ ꯊꯝꯒꯅꯨ ꯍꯥꯏꯗꯅ ꯊꯥꯏꯅꯒꯤ ꯑꯍꯜ ꯂꯃꯟꯁꯤꯡꯅ ꯆꯦꯛꯁꯤꯟꯅ ꯇꯥꯛꯄꯤꯔꯝꯈ꯭ꯔ ꯄꯣꯠꯅꯤꯗ꯫ ꯉꯁꯤꯗꯤ ꯈꯪꯂꯝꯗꯕ ꯂꯥꯏꯋꯥ ꯃꯌꯥꯝ ꯑꯃ ꯏꯄꯟꯗꯧꯗꯒꯤ ꯈꯪꯕꯁꯤꯗꯤ ꯌꯥꯝ ꯅꯨꯡꯉꯥꯏꯔꯦꯕꯣ꯫ ꯑꯩꯒꯤ ꯔꯤꯁꯥꯔꯆ ꯋꯥꯔꯛꯇ ꯌꯥꯝ ꯀꯥꯟꯅꯔꯅꯤꯕꯣ꯫ ꯑꯗꯨꯒꯅꯦ ꯏꯄꯟꯗꯧ, ꯍꯥꯏꯌꯨ, ꯍꯥꯏꯌꯨ꯫ ꯃꯈꯥ ꯇꯥꯕ ꯈꯪꯅꯤꯡꯕ ꯂꯩꯔꯗꯤ ꯑꯗꯨꯝ ꯂꯥꯛꯆꯒꯦꯀꯣ꯫ ꯂꯥꯛꯑꯣ, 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 ꯂꯥꯛꯑꯣ꯫ ꯂꯥꯛꯑꯣ, ꯂꯥꯛꯑꯣ꯫ ꯆꯠꯂꯨꯈꯤꯒꯦ ꯏꯄꯟꯗꯧ꯫ ꯌꯧꯔꯣ, ꯌꯧꯔꯣ꯫ ꯅꯨꯃꯤꯠꯇꯤ ꯃꯥꯡꯒꯣꯟ ꯃꯌꯥ ꯌꯧꯁꯤꯜꯂꯛꯑꯦ꯫ ꯇꯥ ꯂꯨꯈꯣꯏꯒꯤ ꯁꯣꯔꯥꯠꯀꯤ ꯕꯦꯛ ꯀꯠꯄ ꯌꯥꯎꯕꯤꯌꯨ ꯍꯥꯏꯔꯝꯕꯅꯤꯅꯦ꯫ ꯍꯥꯏ, ꯇꯥꯔꯤꯕꯔꯥ ꯃꯃꯥ ꯅꯪꯕꯣ? ꯑꯣ, ꯀꯔꯤ ꯍꯥꯏꯒꯦ? ꯀꯔꯤ ꯍꯥꯏꯒꯦ? ꯑꯩ ꯉꯁꯤꯁꯦ ꯕꯦꯛ ꯀꯠꯄ ꯅꯪꯅꯅꯕ ꯁꯣꯔꯥꯠ ꯆꯠꯀꯗꯕꯅꯤ꯫ ꯑꯗꯨꯅ ꯑꯩꯒꯤ ꯐꯤꯔꯣꯟꯗꯣ ꯑꯃꯨꯛꯇ ꯀꯝꯗꯧꯔꯤꯒꯦ ꯌꯦꯡꯁꯤꯜꯂꯨꯗꯅ꯫ ꯑꯣ, ꯃꯧꯒ ꯑꯩꯒ ꯆꯪꯗꯅ ꯃꯣꯏ ꯕꯥꯖꯤꯒꯤ ꯐꯩꯖꯣꯝ ꯄꯨꯝꯌꯥꯠ ꯂꯦꯡꯌꯥꯟ ꯐꯤ ꯂꯪꯉꯔꯥ ꯅꯍꯥꯟꯅ ꯁꯨꯔꯒ ꯀꯣꯟꯌꯥꯏꯒ ꯐꯖꯅ ꯇꯛꯑꯒ ꯊꯝꯃꯝꯅꯤ꯫ ꯍꯦꯛꯇ ꯁꯦꯠꯄꯤꯕ ꯌꯥꯅꯤꯌꯦ꯫ ꯐꯔꯦ, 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 ꯑꯗꯨꯕꯨ ꯑꯣꯏꯔꯕꯗꯤ꯫ ꯑꯦ, ꯕꯦꯛ ꯀꯠꯄ ꯅꯪꯅꯕ ꯆꯠꯄ ꯇꯥꯔꯗꯤ, ꯆꯥꯛꯇꯤ ꯀꯃꯥꯏꯅ ꯇꯧꯕ? ꯑꯩ, ꯃꯆꯥꯅꯨꯄꯥꯗꯨꯅꯅꯦ ꯅꯍꯥꯟ ꯂꯥꯛꯂꯒ ꯕꯦꯛ ꯀꯠꯄ ꯌꯥꯎꯕꯤꯌꯨ, ꯑꯗꯨꯒ ꯑꯩꯈꯣꯏ ꯑꯍꯟ ꯈꯔꯗꯤ ꯄ꯭ꯔꯁꯥꯗꯤ ꯑꯗꯨꯝ ꯐꯪꯕꯤꯌꯨ ꯍꯥꯏꯔꯝꯕꯅꯤ꯫ ꯑꯣ꯫ ꯑꯩꯁꯨ ꯍꯣꯏ ꯍꯣꯏ ꯍꯦꯛ ꯍꯥꯏꯗꯣꯛꯈ꯭ꯔꯦ꯫ ꯍꯣ, ꯍꯣ, ꯍꯣꯏ꯫ ꯍꯣ ꯃꯥꯃ! ꯍꯣ ꯃꯥꯃ! ꯏꯕꯨꯡꯉꯣ ꯊꯣꯏꯕ, ꯍꯩ, ꯅꯪ ꯃꯥꯃ ꯂꯩꯅꯦꯍꯦ꯫ ꯂꯥꯎ, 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 ꯂꯥꯎ꯫ ꯆꯪꯉꯛꯎ, ꯂꯥꯎꯅꯦ꯫ ꯊꯣꯏꯕ, ꯏꯅꯦ꯫ ꯂꯥꯎ, ꯂꯥꯎ, ꯆꯪꯉꯛꯑꯣ꯫ ꯁꯦ, ꯁꯦ, ꯀꯥꯈꯠꯂꯛꯑꯣ꯫ ꯁꯦ, ꯁꯦ, ꯁꯤꯗ ꯐꯝꯃꯨꯁꯦ, ꯏꯕꯨꯡꯉꯣ꯫ ꯃꯥꯃꯒꯤ ꯂꯧ ꯄꯔꯤ ꯑꯃ ꯊꯪꯅꯅ ꯂꯩꯕꯗꯣ, ꯅꯃꯥꯛꯅ ꯂꯧꯑꯣꯜ ꯑꯅꯤ ꯑꯃꯒ ꯍꯥꯞꯆꯤꯟꯖꯔꯝꯃꯕꯅꯤꯀꯣ꯫ ꯅꯨꯡꯉꯥꯏꯔꯦꯗ ꯊꯣꯏꯕ꯫ ꯀꯥꯂꯦꯟ ꯊꯥꯁꯤꯗ ꯂꯧꯑꯣꯟ ꯑꯅꯤ ꯍꯥꯞꯆꯤꯜꯂꯕꯗꯤ ꯅꯥꯄꯤꯒꯗꯤ ꯑꯃꯠꯇ ꯎꯔꯝꯃꯔꯣꯏꯕ꯫ ꯑꯃꯠꯇ ꯎꯔꯔꯣꯏ ꯃꯥꯃ, ꯑꯃꯠꯇ ꯎꯔꯔꯣꯏ꯫ ꯐꯔꯦꯗ, ꯐꯔꯦꯗ꯫ ꯉꯥꯏꯈꯣ, ꯉꯥꯏꯈꯣ꯫ ꯇꯣꯉꯥꯟ ꯇꯣꯉꯥꯟ ꯊꯪꯅꯅ ꯂꯩꯕ ꯂꯧ ꯃꯔꯛ ꯑꯅꯤꯗꯨꯗꯤ ꯀꯝꯗꯧꯔꯕ? ꯑꯗꯣꯝꯒꯤ ꯂꯧꯀꯣꯟꯗꯣ ꯃꯥꯃ, ꯉꯁꯤ ꯅꯤꯅꯤ ꯍꯨꯝꯅꯤꯒꯤ ꯃꯅꯨꯡꯗ ꯏꯟꯖꯤꯟ ꯆꯪꯖꯒꯅꯤ꯫ ꯃꯗꯨꯗ ꯍꯦꯛꯇ ꯅꯃꯥꯛ ꯌꯥꯎꯊꯣꯛꯆꯔꯝꯃꯒꯦ꯫ ꯐꯔꯦ, ꯐꯔꯦ, ꯐꯔꯦ꯫ ꯉꯥꯏꯈꯣ, ꯉꯥꯏꯈꯣ꯫ ꯀꯥꯂꯦꯟꯒꯤ ꯀꯪꯂꯤꯉꯩꯁꯤꯗꯅꯦ, ꯃꯥ꯫ ꯂꯧꯑꯣꯟ ꯃꯉꯥ ꯇꯔꯨꯛꯀ ꯌꯥꯝꯅ ꯈꯣꯏꯅꯤꯡꯂꯤꯕꯗꯤꯅꯦ꯫ ꯁꯪꯉꯝ 1 ꯂꯧꯈꯥꯏ ꯆꯥꯎꯕ ꯂꯧꯀꯨꯠꯀꯤꯗꯨꯒꯅꯦ, ꯁꯦ, ꯂꯧꯁꯦꯟ 5 ꯄꯥꯛ ꯆꯥꯎꯕ ꯄꯥꯊꯕꯤ ꯂꯧꯀꯣꯟꯒꯤꯗꯣ, ꯑꯗꯨ ꯑꯅꯤꯗꯨꯒꯅꯤꯅꯦ꯫ ꯃꯥꯃꯅ ꯃꯃꯥꯡꯗ ꯇꯥꯛꯄꯤꯕꯒꯤ ꯃꯇꯨꯡ ꯏꯟꯅ ꯂꯧꯀꯨꯠꯀꯤ ꯁꯪꯉꯝ 1 ꯂꯧꯈꯥꯏꯗꯨꯁꯨꯅꯦ, ꯂꯧꯑꯣꯟ ꯃꯔꯤꯔꯛ ꯁꯨꯔꯦ ꯅꯃꯥꯛꯅ ꯊꯥꯖꯕꯤꯁꯦ꯫ ꯐꯔꯦ, ꯐꯔꯦ꯫ ꯑꯗꯨꯒꯅꯦ, ꯄꯥꯊꯕꯤ ꯂꯧꯀꯣꯟꯒꯤ ꯂꯧꯁꯦꯟ 5ꯗꯨꯃꯗꯤ ꯂꯧꯑꯣꯟ ꯇꯔꯨꯛꯄꯨ ꯁꯨꯔ ꯃꯥꯜꯂꯦꯗ ꯅꯃꯥꯛꯅ ꯊꯥꯖꯕꯤꯁꯦ꯫ ꯐꯔꯦꯗ, ꯐꯔꯦꯗ꯫ ꯉꯥꯏꯈꯣ, ꯉꯥꯏꯈꯣ꯫ ꯅꯪꯅ ꯂꯥꯛꯏꯁꯤꯕꯨ ꯀꯔꯤ ꯍꯥꯏꯅꯤꯡꯒꯦꯅꯦ? ꯃꯥꯃ, ꯃꯥꯃꯅ ꯑꯩꯒꯤꯗꯃꯛꯇꯗꯤ ꯑꯆꯤꯟ ꯑꯀꯣꯝꯗ ꯊꯥꯡꯗꯣꯛ ꯊꯥꯡꯖꯤꯟ ꯇꯧꯕꯤꯕꯅꯤꯅ, ꯑꯩꯅ ꯃꯥꯃꯒꯤ ꯂꯧꯈꯣꯏꯃꯟꯗꯤ ꯃꯌꯥꯝꯗꯒꯤ ꯈꯔ ꯇꯥꯅ ꯑꯗꯨꯝ ꯂꯧꯖꯒꯅꯤꯀꯣ꯫ ꯍꯩ, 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 ꯃꯗꯨ ꯌꯥꯗꯦ꯫ ꯍꯣ, ꯃꯗꯨ ꯌꯥꯗꯦ꯫ ꯆꯞ ꯆꯥꯅ ꯂꯧꯒꯗꯧꯅꯤ꯫ ꯑꯩꯅ ꯄꯤꯒꯗꯧꯁꯨ ꯂꯧꯒꯗꯧꯅꯤ꯫ ꯐꯅ ꯌꯥꯝꯅꯕꯨ ꯂꯩꯔꯝꯃꯅꯤꯗ꯫ ꯃꯥꯃ, ꯃꯗꯨ ꯀꯣꯟꯅ ꯄꯥꯅꯔꯁꯤꯗ꯫ ꯍꯧꯖꯤꯛ ꯍꯧꯖꯤꯛꯀꯤꯅꯦ, ꯒꯥꯔꯤꯒꯤ ꯊꯥꯎ ꯕꯦꯔꯦꯜ ꯑꯃꯇꯪ ꯂꯧꯖꯔꯨꯒꯦ꯫ ꯑꯗꯨ ꯂꯨꯄꯥ 5000 ꯈꯛꯇꯒꯤ ꯋꯥꯠꯂꯕ꯫ ꯃꯗꯨ ꯃꯥꯃꯅ ꯅꯃꯥꯛꯇ ꯑꯃꯨꯛꯇ ꯊꯥꯡꯕꯤꯌꯨꯕ꯫ ꯌꯥꯏ, ꯌꯥꯏ, ꯌꯥꯏ꯫ ꯏꯃꯥꯛꯅ ꯍꯥꯏꯔꯕꯗꯤ ꯊꯥꯡꯗꯣꯛꯇꯨ ꯉꯥꯏꯗꯅ꯫ ꯍꯣꯏ, ꯃꯥꯃ꯫ ꯍꯥꯏ, ꯃꯃꯥ, ꯑꯩ 5000ꯗꯪ ꯊꯣꯏꯕꯗ ꯄꯤꯈꯣꯁꯦ꯫ ꯍꯣꯏ, ꯍꯣꯏ꯫ ꯏꯌꯥꯅ ꯍꯥꯏꯔꯗꯤ ꯄꯤ ꯇꯥꯔꯦꯗꯅ꯫ ꯏꯕꯨꯡꯉꯣ, ꯐꯝꯃꯝꯃꯨ꯫ ꯏꯅꯦ ꯁꯦꯟ ꯂꯧꯊꯣꯛꯎꯈꯤꯒꯦꯀꯣ꯫ ꯐꯅꯤ, ꯏꯅꯦ꯫ ꯑꯗꯨ ꯃꯥꯃ, ꯑꯩꯅ ꯌꯥꯝꯅ ꯁꯥꯎꯅꯤꯡꯕꯁꯦ, ꯂꯧ ꯈꯣꯏꯔꯝꯗꯥꯏꯗ ꯇꯥꯅ ꯇꯥꯅ ꯑꯗꯨꯛꯇꯅꯤ ꯑꯗꯥꯗꯅꯤ ꯍꯥꯏꯕꯁꯦ, ꯑꯁ, ꯃꯁꯤ ꯑꯣꯏꯔꯦ꯫ ꯍꯩ, ꯂꯝꯒꯤ ꯄꯥꯛ ꯆꯥꯎꯕꯁꯦ ꯑꯩꯈꯣꯏꯒꯤ ꯏꯄꯥ ꯏꯄꯨꯅ ꯁꯪꯉꯝ ꯍꯥꯏꯕꯁꯤꯗꯒꯤ ꯃꯄꯨꯡ ꯑꯣꯏꯅ ꯍꯧꯏꯗꯣ꯫ ꯃꯥꯃ꯫ ꯌꯦꯡꯉꯨ, ꯁꯪꯉꯝꯒꯤ ꯇꯪꯈꯥꯏꯕꯨꯅ ꯂꯧꯈꯥꯏ꯫ ꯍꯥ, ꯑꯩꯈꯣꯏꯒꯤ ꯏꯄꯥ ꯏꯄꯨꯁꯤꯡꯅ ꯁꯪꯉꯝ ꯍꯥꯏꯕꯁꯤꯗꯒꯤ ꯃꯄꯨꯡ ꯑꯣꯏꯅ ꯍꯧꯏꯗꯣ꯫ ꯍꯣꯏ, ꯃꯥꯃ꯫ ꯁꯪꯉꯝꯒꯤ ꯇꯪꯈꯥꯏꯕꯨꯅ ꯂꯧꯈꯥꯏ ꯀꯣ꯫ ꯂꯧꯈꯥꯏ꯫ ꯁꯪꯉꯝꯒꯤ ꯃꯔꯤ ꯊꯣꯛꯄꯒꯤ ꯑꯃꯕꯨꯅ ꯁꯦ ꯂꯧꯁꯦꯟ ꯀꯧꯔꯦ꯫ ꯑꯗꯨꯒ ꯑꯃꯨꯛ ꯁꯪꯉꯝꯗꯒꯤ ꯆꯥꯎꯈꯠꯄꯗꯅ ꯁꯪꯉꯝ 2ꯅ ꯃꯔꯥꯛ, ꯁꯪꯉꯝ 4ꯅ ꯄꯔꯤ ꯍꯥꯏꯗꯨꯅ ꯂꯩꯔꯦ꯫ ꯍꯩ, ꯁꯤꯗ ꯀꯩꯗꯧꯔꯒꯦꯅꯦ ꯑꯗꯨꯕꯣ? ꯍꯥ? ꯃꯥꯃ, ꯁꯪꯉꯝ ꯆꯞ ꯆꯥꯕꯁꯤ ꯄꯣꯏꯟꯗꯒ ꯍꯥꯏꯔꯗꯤ ꯀꯌꯥꯃꯨꯛꯀꯗꯤ ꯑꯣꯏꯔꯝꯒꯅꯤ? ꯑꯩ ꯁꯪꯉꯝ 1 ꯍꯥꯏꯔꯤꯁꯦ ꯑꯦꯀꯔ 1ꯒꯤꯗ 0.62 ꯑꯣꯏꯒꯗꯧꯅꯤ꯫ ꯍꯩ, ꯑꯦꯀꯔꯒ ꯍꯦꯛꯇꯔꯒꯁꯨ ꯈꯦꯠꯅꯩꯅꯦ ꯍꯩ꯫ ꯍꯦꯛꯇꯔ 1 ꯍꯥꯏꯔꯒꯗꯤꯅꯦ, ꯁꯦ, ꯁꯦ, ꯆꯥꯎꯔꯥꯛꯅ ꯂꯧ ꯁꯪꯉꯝ 4ꯃꯨꯛꯀ ꯑꯩ ꯃꯥꯟꯅꯕ ꯖꯥꯠꯅꯤꯗ꯫ ꯑꯣ, ꯑꯦꯀꯔꯒ ꯍꯦꯛꯇꯔꯒ ꯈꯦꯠꯅꯕꯁꯤ ꯃꯥꯃꯅ ꯍꯧꯖꯤꯛꯇ ꯍꯥꯏꯔꯀꯥꯟꯁꯤꯗ ꯅꯃꯥꯛꯇꯤ ꯈꯪꯖꯔꯤꯅꯤ꯫ ꯈꯣꯏꯔꯝꯗꯥꯏꯗ ꯃꯥꯃ, ꯂꯧꯄꯨꯅ ꯍꯟꯊꯅ ꯄꯣꯏꯟ ꯑꯗꯨꯛꯇꯅꯤ ꯍꯥꯏꯕꯁꯤꯃ ꯆꯨꯝꯃꯤ ꯂꯥꯜꯂꯤ ꯍꯥꯏꯕꯁꯤꯗꯤꯕ ꯑꯩꯈꯣꯏꯅ ꯈꯣꯏꯕ ꯂꯣꯏꯕꯗ ꯍꯦꯛꯇ ꯈꯪꯕꯖꯥꯠꯅꯤ, ꯃꯥꯃ꯫ ꯆꯨꯝꯃꯤꯅꯦ꯫ ꯃꯗꯨ ꯌꯥꯝ ꯆꯨꯝꯃꯤꯅꯦ꯫ ꯍꯣꯏ, ꯃꯥꯃ꯫ ꯍꯥꯏꯗꯤ ꯅꯈꯣꯏꯒꯤ ꯏꯟꯖꯤꯟꯗꯨꯗꯁꯨ ꯆꯥꯡ ꯑꯃꯗ ꯊꯧꯗꯨꯅ ꯂꯧꯐꯝꯗꯨꯕꯨ ꯁꯣꯝ ꯊꯥꯔꯒ ꯀꯔꯟ ꯂꯥꯛꯂꯛꯀꯗꯣꯏꯅꯤꯗꯣ꯫ ꯑꯄꯤꯛꯄ ꯂꯧꯐꯝꯗꯒꯤꯗꯤ ꯑꯆꯧꯕꯅ ꯍꯦꯟꯅ ꯃꯇꯝ ꯆꯪꯕ ꯇꯥꯕꯅꯤꯅꯦꯍꯦ꯫ ꯁꯦ, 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 ꯊꯣꯏꯕ꯫ ꯏꯅꯦ꯫ ꯏꯕꯨꯡꯉꯣ, ꯁꯦ, ꯄꯩꯁꯥꯁꯦ ꯂꯨꯄꯥ 5000ꯅꯤ꯫ ꯁꯨꯔꯕ꯭ꯔꯥ ꯌꯦꯡꯉꯨꯁꯦ꯫ ꯏꯅꯦꯅ ꯊꯤꯔꯕꯅꯤꯅ ꯁꯨꯔꯝꯃꯅꯤꯗ꯫ ꯀꯗꯥꯏ ꯄꯤꯕꯤꯔꯛꯑꯣ, ꯁꯨꯔꯝꯃꯅꯤ꯫ ꯐꯅ ꯉꯟꯅ ꯀꯩꯊꯦꯜ ꯃꯆꯥꯗ ꯂꯐꯣꯏ ꯌꯣꯜꯂꯨꯅꯤ ꯍꯥꯏꯗꯨꯅ ꯆꯠꯈꯤꯕꯅꯦ꯫ ꯍꯧꯖꯤꯛ ꯐꯥꯎꯕ ꯍꯜꯂꯛꯇ꯭ꯔꯤꯅꯦꯁꯦ꯫ ꯀꯔꯝ ꯇꯧꯔꯤꯖꯥꯠꯅꯣꯅꯦ? ꯑꯩ ꯍꯟꯗꯤ ꯍꯜꯂꯛꯂ ꯃꯥꯜꯂꯦꯍꯦ꯫ ꯑꯁ, ꯏꯃꯥ ꯏꯄꯦꯝꯃ, ꯀꯥꯂꯦꯟꯒꯤ ꯂꯥꯏ ꯍꯔꯥꯎꯕ ꯃꯇꯝꯁꯤꯗ ꯂꯐꯣꯏ ꯆꯪ ꯊꯣꯛꯄ ꯌꯣꯟꯕꯁꯤꯗꯤ ꯑꯣꯟꯊꯣꯛꯅ ꯅꯨꯡꯉꯥꯏꯈ꯭ꯔꯦ꯫ ꯀꯨꯏꯍꯧꯗꯦ, ꯇꯥꯞ ꯇꯥꯞ ꯍꯦꯛꯇ ꯂꯧꯅꯈꯤꯀꯣ꯫ ꯑꯗꯨꯒ ꯅꯪꯗꯤ ꯂꯐꯣꯏ ꯌꯣꯟꯕ ꯂꯣꯏꯔꯒ ꯀꯗꯥꯏ ꯆꯠꯂꯨꯔꯤꯕ? ꯏꯃꯥ, ꯑꯩꯅ ꯌꯨꯝ ꯍꯜꯂꯛꯄꯗ ꯑꯩꯈꯣꯏ ꯃꯦꯝꯆꯧꯕꯤꯗꯣ ꯂꯝꯕꯤꯗ ꯀꯣꯛ ꯍꯦꯛ ꯊꯦꯡꯅꯔꯦꯗꯅ꯫ ꯃꯗꯨꯗꯩꯗꯤ ꯃꯥꯅ ꯌꯥꯗꯗꯅ ꯃꯣꯏꯗ ꯉꯥꯏꯍꯥꯛ ꯆꯪꯗꯅ ꯂꯩꯊꯣꯛꯎꯔꯦ꯫ ꯍꯦ, ꯍꯦ, ꯑꯩ ꯃꯈꯣꯏꯒꯤ ꯆꯦꯡ ꯇꯛꯅꯅꯕ ꯃꯤꯟ ꯂꯤꯡꯂꯦ ꯍꯥꯏꯗꯨꯕꯨ, ꯑꯩ ꯈꯔꯗꯨ ꯀꯥꯟꯅꯔꯤꯕ ꯖꯥꯠꯂꯅꯦ? ꯑꯣ, ꯃꯣꯏ ꯃꯄꯟ ꯊꯧꯅ ꯇꯥꯛꯄꯤꯕꯗꯒꯤ ꯐꯧ ꯃꯔꯨ ꯆꯪꯕ ꯐꯕꯗꯨꯅ ꯁꯪꯕꯥꯏꯗ ꯑꯣꯜꯂꯒ ꯂꯧꯏ ꯍꯥꯏꯌꯦ꯫ ꯑꯗꯨꯒ ꯀꯌꯥ ꯄꯥꯡꯐꯥꯠꯇꯕ ꯐꯧꯖꯦꯠ ꯐꯧꯒꯥꯏꯒ ꯌꯥꯎꯕꯗꯨꯅ ꯃꯣꯟꯗ ꯑꯣꯜꯂꯒ ꯂꯧꯕꯗꯒꯤꯗꯤ ꯍꯧꯖꯤꯛ ꯍꯥꯟꯅꯗꯒꯤꯗꯤ ꯌꯥꯝ ꯍꯦꯟꯅ ꯀꯥꯟꯅꯔꯦ ꯍꯥꯏꯔꯤ꯫ ꯇꯣ, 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 ꯇꯣ꯫ ꯑꯗꯨꯅꯦꯕ, ꯀꯔꯕꯥꯔ ꯇꯧꯕ ꯍꯥꯏꯕꯁꯦ ꯈꯪꯕ ꯍꯩꯕ ꯑꯃ ꯑꯗꯨꯝ ꯆꯪꯕꯅꯤꯅꯦꯍꯦ꯫ ꯌꯥꯝ ꯂꯨꯈ꯭ꯔꯕꯖꯥꯠꯅꯤ꯫ ꯌꯦꯡꯉꯨ, ꯌꯦꯡꯉꯨ꯫ ꯃꯣꯔꯦ ꯀꯔꯕꯥꯔ ꯇꯧꯔꯤꯕꯁꯤꯡꯁꯤꯅꯅꯦ, ꯑꯥꯗꯒꯤ ꯍꯋꯥꯏ, ꯆꯦꯡꯋꯥꯏ, ꯉꯥ ꯂꯩꯔꯛꯄꯗꯅꯅꯦ, ꯆꯣꯏꯗ ꯑꯣꯟꯗꯨꯅ ꯂꯧꯔꯛꯑꯒ ꯁ꯭ꯋꯥꯏꯗ ꯀꯤꯂꯣꯗꯨ ꯑꯣꯟꯗꯨꯅ ꯌꯣꯟꯅꯔꯝꯃꯤꯁꯤ ꯉꯥꯏꯗꯅ꯫ ꯍꯣ ꯃꯥꯃ! ꯍꯣ ꯃꯥꯃꯣ! ꯆꯪꯉꯛꯎ ꯂꯥꯛꯑꯣ ꯏꯕꯣꯁꯅꯥ꯫ ꯍꯥꯏꯃ, ꯔꯥꯙꯥꯁꯨ ꯌꯥꯎꯔꯛꯏꯅꯦꯍꯦ꯫ ꯔꯥꯙꯥ, ꯂꯥ, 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 ꯂꯥꯛꯑꯣ, ꯂꯥꯛꯑꯣ꯫ ꯏꯃꯥꯕꯣꯛ꯫ ꯂꯥꯛꯑꯣ, ꯐꯝꯃꯨ, ꯐꯝꯃꯨ, ꯐꯝꯃꯨ꯫ ꯏꯕꯨꯡꯉꯣ, ꯐꯝꯃꯨ꯫ ꯁꯦ, ꯌꯥꯔꯦ, ꯏꯅꯦ꯫ ꯀꯩꯗꯧꯕ ꯌꯥꯎꯔꯦ? ꯅꯣꯏꯕꯨ ꯆꯨꯝꯅ ꯁꯨꯝ ꯀꯣꯏꯔꯛꯏꯕ꯭ꯔꯥ ꯀꯩꯅꯣ? ꯀꯩꯗꯧꯔꯒꯦ? ꯏꯅꯦꯍꯟ, ꯑꯩ ꯑꯩꯈꯣꯏ ꯃꯥꯃꯟꯗ ꯀꯔꯤꯒꯨꯝꯕ ꯈꯔ ꯁꯨꯝ ꯍꯪꯖꯒꯦꯗꯅ ꯂꯥꯛꯆꯕꯅꯦ꯫ ꯑꯣ, ꯍꯣ, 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 ꯍꯪꯉꯣ, ꯍꯪꯉꯣ꯫ ꯂꯝꯕꯤꯗ ꯔꯥꯙꯥꯁꯨ ꯊꯦꯡꯅꯔꯦ꯫ ꯃꯥꯁꯨ ꯏꯃꯥꯕꯣꯛ ꯎꯅꯅꯤ ꯍꯥꯏꯕꯗꯒꯤ ꯑꯗꯨꯝ ꯂꯥꯛꯃꯤꯟꯅꯔꯕ ꯏꯅꯦꯍꯟ꯫ ꯂꯥꯛꯃꯤꯟꯅꯔꯕ ꯏꯃꯥꯕꯣꯛ꯫ ꯐꯔꯦ, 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 ꯐꯝꯃꯣ, ꯐꯝꯃꯣ, ꯐꯝꯃꯣ꯫ ꯀꯔꯤꯅꯣꯅꯦ ꯏꯕꯣꯁꯅꯥ, ꯅꯪꯅ ꯃꯥꯃꯟꯗ ꯍꯪꯅꯤꯡꯂꯤꯕꯕꯣ? ꯍꯥꯏꯌꯨ, ꯍꯥꯏꯌꯨ, ꯍꯥꯏꯌꯨ꯫ ꯃꯥꯃꯟ, ꯑꯩꯈꯣꯏꯒꯤ ꯊꯥꯏꯅꯗꯒꯤ ꯆꯠꯅꯔꯛꯄ ꯃꯇꯝ ꯈꯪꯅꯕ ꯋꯥꯍꯩ ꯋꯥꯇꯥꯒꯤ ꯃꯇꯥꯡꯗ ꯈꯔ ꯁꯨꯝ ꯈꯪꯖꯅꯤꯡꯗꯅ ꯂꯥꯛꯆꯔꯤꯕ, ꯃꯥꯃꯟ꯫ ꯑꯩ ꯑꯗꯨꯒꯤ ꯑꯣꯏꯔꯦ꯫ ꯁꯦ, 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 ꯁꯦ꯫ ꯑꯩ ꯍꯥꯏꯒꯦ ꯇꯥꯎꯀꯣ꯫ ꯑꯌꯨꯛ ꯅꯨꯡꯊꯤꯟꯒꯤ ꯁꯔꯨꯛ ꯑꯃꯅ ꯇꯪꯈꯥꯏ ꯑꯃ ꯁꯥꯔꯒ, ꯁꯦ, ꯅꯨꯃꯤꯗꯥꯡꯒꯤ ꯃꯇꯝꯅ ꯇꯪꯈꯥꯏ ꯑꯃ ꯑꯣꯏꯗꯨꯅ ꯅꯣꯡꯃ ꯍꯥꯏꯔꯤꯕꯁꯦ ꯁꯥꯔꯤꯕꯅꯤꯅꯦꯍꯦ꯫ ꯑꯣ, ꯃꯥꯃꯟ, ꯑꯌꯨꯛ ꯅꯨꯡꯊꯤꯟꯒꯤ ꯃꯇꯝꯗꯁꯨ, ꯑꯗꯨꯒ ꯅꯨꯃꯤꯗꯥꯡꯒꯤ ꯃꯇꯝꯗꯁꯨ ꯃꯇꯝꯒꯤ ꯃꯁꯛ ꯈꯪꯅꯅꯕ ꯋꯥꯍꯩꯒꯗꯤ ꯂꯩꯕ꯭ꯔꯥ, ꯃꯥꯃꯟ? ꯀꯔꯤꯒꯤ ꯂꯩꯇꯅꯦꯒꯦꯅꯦꯍꯦ? ꯂꯩꯅꯦ꯫ ꯑꯣ, ꯂꯩꯀꯣ꯫ ꯑꯣ꯫ ꯁꯦ, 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 ꯑꯩ ꯍꯥꯏꯒꯦ ꯃꯨꯟꯅ ꯇꯥꯎ꯫ ꯍꯥꯏꯕꯤꯌꯨꯅꯦ, ꯃꯥꯃꯟ꯫ ꯑꯌꯨꯛꯀꯤ ꯃꯇꯝꯗꯅ ꯅꯣꯡ ꯉꯥꯜꯂꯛꯄꯕꯨ ꯆꯤꯡꯈꯩ ꯍꯨꯜꯂꯛꯄ ꯍꯥꯏꯅꯩꯗꯣ꯫ ꯑꯣ꯫ ꯑꯣ, ꯃꯗꯨꯗꯒꯤ ꯅꯨꯃꯤꯠꯅ ꯋꯥꯇꯣꯟ ꯂꯣꯝꯂꯛꯄ, ꯅꯨꯃꯤꯠꯅ ꯃꯥꯡꯒꯣꯟ ꯃꯌꯥꯏ ꯌꯧꯔꯛꯄ꯫ ꯁꯦ, ꯑꯗꯨꯒ ꯑꯃꯨꯛ ꯅꯨꯃꯤꯠꯅ ꯎꯈꯣꯡꯇꯦꯟ ꯌꯧꯔꯛꯄ, ꯅꯨꯃꯤꯠꯅ ꯆꯨꯔꯤ ꯇꯥꯐꯝ ꯌꯧꯔꯛꯄ꯫ ꯃꯥꯃꯟ꯫ ꯅꯨꯃꯤꯠꯅ ꯆꯞ ꯌꯨꯡꯂꯛꯄ ꯃꯇꯝ꯫ ꯑꯗꯒꯤꯗꯤ ꯅꯨꯃꯤꯠꯅ ꯇꯥꯔꯝꯗꯥꯏꯒꯤ ꯊꯧꯔꯤ ꯂꯤꯁꯥꯡ ꯑꯃ ꯋꯥꯠꯂꯤꯉꯩ, ꯅꯨꯃꯤꯠꯅ ꯅꯣꯡꯆꯨꯞ ꯆꯤꯡꯌꯥ ꯇꯝꯂꯛꯄ ꯃꯇꯝ, ꯅꯨꯃꯤꯠꯅ ꯃꯌꯨꯝ ꯆꯪꯈꯤꯕ ꯌꯥꯆꯪꯂꯛꯄꯒꯤ ꯃꯇꯝ ꯀꯀꯥꯏꯅ ꯍꯥꯏꯔꯤꯕꯁꯤꯡ ꯑꯁꯦ ꯑꯌꯨꯛ ꯅꯨꯡꯊꯤꯟꯒꯤ ꯃꯇꯝ ꯈꯪꯅꯔꯤꯕꯅꯤꯅꯦꯍꯦ꯫ ꯑꯣ, ꯑꯣꯟꯊꯣꯛꯅ ꯌꯥꯝꯈ꯭ꯔꯖꯥꯠꯅꯤꯅꯦ꯫ ꯑꯗꯨ ꯏꯄꯟꯊꯧ, ꯅꯨꯃꯤꯗꯥꯡꯒꯤ ꯃꯇꯝꯁꯨ ꯑꯗꯨꯝꯅ ꯈꯥꯏꯗꯣꯛꯂꯒ ꯃꯤꯡꯒ ꯊꯣꯟꯅꯕ꯭ꯔꯣ? ꯑꯩ ꯊꯣꯟꯅꯔꯝꯃꯤꯕꯅꯤꯅꯦꯍꯦ꯫ ꯑꯣ, ꯑꯣ꯫ ꯁꯦ, ꯁꯦ, ꯅꯨꯃꯤꯗꯥꯡꯒꯤꯅꯅꯦ, ꯌꯥꯆꯪꯂꯛꯄꯒꯤ ꯂꯥꯏ ꯊꯥꯎꯃꯩ ꯊꯥꯟꯕ ꯃꯇꯝ, ꯆꯥꯛ ꯊꯣꯡꯂꯝꯗꯥꯏ ꯍꯪꯆꯤꯠ ꯂꯥꯡꯕ ꯃꯇꯝ꯫ ꯑꯣ꯫ ꯑꯗꯨꯗꯒꯤ ꯑꯃꯨꯛ ꯅꯨꯃꯤꯗꯥꯡꯒꯤ ꯆꯥꯛ ꯊꯣꯡꯕ ꯃꯇꯝ, ꯅꯨꯃꯤꯗꯥꯡꯒꯤ ꯆꯥꯛ ꯇꯣꯛꯄ ꯃꯇꯝ, ꯑꯗꯨꯗꯒꯤ ꯑꯃꯨꯛ ꯇꯨꯝꯕ ꯌꯥꯔꯦ ꯍꯥꯏꯗꯨꯅ ꯅꯣꯡꯒꯧꯕꯤꯅ ꯈꯣꯡꯂꯛꯄ ꯃꯇꯝ, ꯅꯣꯡꯌꯥꯏ ꯆꯕꯨꯛꯀꯤ ꯃꯇꯝ꯫ ꯃꯊꯪꯗ ꯌꯦꯟꯈꯣꯡ ꯑꯍꯥꯟꯕꯒꯤ ꯃꯇꯝ, ꯌꯦꯟꯈꯣꯡ ꯑꯅꯤꯁꯨꯕꯒꯤ ꯃꯇꯝ, ꯃꯗꯨꯗꯩꯗꯤ ꯌꯦꯟꯈꯣꯡ ꯑꯍꯨꯝꯁꯨꯕꯒꯤ ꯃꯇꯝ ꯌꯧꯔꯛꯂꯕꯗꯗꯤ ꯆꯤꯡꯈꯩ ꯐꯤꯗꯨꯞ ꯍꯨꯜꯂꯛꯀꯗꯧꯔꯦ ꯍꯥꯏꯕꯁꯤ ꯈꯪꯅꯗꯣꯏꯅꯤꯅꯦꯍꯦ꯫ ꯑꯣ꯫ ꯏꯕꯣꯁꯅꯥ, ꯔꯥꯙꯥ꯫ ꯏꯃꯥꯕꯣꯛ꯫ ꯊꯥꯏꯅꯒꯤ ꯏꯄꯥ ꯏꯄꯨꯁꯤꯡꯅ ꯃꯇꯝ ꯈꯪꯅꯅꯕ ꯁꯤꯖꯤꯟꯅꯔꯝꯃꯤꯕ ꯋꯥꯍꯩꯁꯤꯡꯁꯤꯗꯤ ꯑꯣꯟꯊꯣꯛꯅ ꯐꯖꯈ꯭ꯔ ꯄꯣꯠꯅꯤ꯫ ꯌꯦꯡꯉꯣꯏ, ꯊꯥ ꯑꯃꯒꯤ ꯃꯇꯥꯡꯁꯦ ꯁꯤꯃꯗꯤ ꯑꯩ ꯈꯔ ꯑꯃꯨꯛ ꯍꯥꯏꯒꯦ꯫ ꯍꯥꯏꯕꯤꯌꯨ, ꯏꯃꯥꯕꯣꯛ꯫ ꯁꯦ, ꯁꯦ, ꯊꯥꯅ ꯄꯥꯡꯈꯠꯂꯛꯄ ꯃꯇꯝ, ꯑꯗꯨꯗꯒꯤ ꯊꯥꯒꯤ ꯃꯉꯥꯜꯅ ꯃꯌꯦꯛ ꯁꯦꯡꯕ ꯍꯧꯔꯛꯄ ꯃꯇꯝ, ꯑꯣ, ꯑꯣ꯫ ꯊꯥꯅ ꯃꯄꯨꯡ ꯐꯥꯔꯛꯄ ꯃꯇꯝ, ꯑꯗꯨꯗꯒꯤ ꯊꯥꯅ ꯃꯄꯨꯡ ꯐꯥꯕ ꯊꯥꯅꯤꯜ, ꯍꯥꯏꯗꯤ ꯄꯨꯔꯅꯤꯃꯥ ꯅꯨꯃꯤꯠ ꯍꯥꯏꯗꯣ ꯑꯣꯏꯔꯅꯤ꯫ ꯑꯣ꯫ ꯀꯣ? ꯑꯗꯨꯗꯩꯗꯤ ꯑꯃꯨꯛ ꯀꯩꯗꯧꯒꯦ ꯍꯥꯏꯕꯨ, ꯅꯣꯡꯃ ꯅꯣꯡꯃꯒꯤ ꯊꯥꯁꯤ ꯊꯦꯡꯊꯅ ꯁꯨꯝ ꯆꯥꯡ ꯑꯃꯗ ꯊꯣꯛꯄ ꯍꯧꯔꯛꯄꯁꯤꯅ ꯆꯥꯛ ꯊꯣꯡꯉꯝꯗꯥꯏꯗ ꯊꯣꯔꯛꯄ ꯊꯥ, ꯆꯥꯛꯆꯥ ꯇꯣꯛꯄꯗ ꯊꯣꯔꯛꯄ ꯊꯥ, ꯑꯣ꯫ ꯇꯨꯝꯃꯝꯗꯥꯏꯗ ꯊꯣꯔꯛꯄ ꯊꯥ, ꯅꯣꯡꯌꯥꯏ ꯆꯕꯨꯛꯇ ꯊꯣꯛꯂꯛꯄ ꯊꯥ ꯍꯥꯏꯗꯅ ꯁꯨꯝ ꯈꯔ ꯈꯔ ꯄꯤꯛꯁꯤꯟꯅ ꯊꯦꯡꯊꯅ ꯊꯣꯔꯛꯄꯗꯒꯤꯗꯤ ꯊꯥꯁꯤ ꯅꯨꯃꯤꯠ, ꯍꯥꯏꯗꯤ ꯊꯥꯁꯨ ꯍꯥꯏꯕꯗꯣ ꯑꯣꯏꯔꯛꯀꯗꯧꯔꯤꯕꯅꯤ꯫ ꯑꯣ꯫ ꯑꯗꯨꯒ ꯊꯥ 12ꯅ ꯆꯍꯤ ꯑꯃꯅꯤ ꯍꯥꯏꯗꯅ ꯄꯥꯅꯕꯒꯤ ꯃꯑꯣꯡꯁꯤꯗ ꯑꯩꯈꯣꯏꯒꯤꯁꯨ ꯇꯣꯞ ꯇꯣꯞꯄ ꯃꯑꯣꯡꯒ ꯂꯩꯕ꯭ꯔꯅꯦ, ꯃꯥꯃ? ꯍꯩ, ꯀꯔꯤꯒꯤ ꯂꯩꯇꯗꯒꯦꯅꯦ? ꯂꯩꯔꯤꯕꯅꯤꯅꯦ꯫ ꯁꯦ, ꯁꯦ, ꯌꯦꯡꯉꯨ꯫ ꯌꯥꯝ ꯐꯖꯕ ꯑꯩꯈꯣꯏꯒꯤ ꯃꯩꯍꯧꯔꯣꯟꯒꯤ ꯀꯨꯝ ꯊꯥ ꯈꯨꯠꯄꯥ ꯑꯃ ꯍꯥꯏꯗꯅ ꯂꯩꯔꯤꯕꯅꯤꯅꯦ꯫ ꯑꯣ, ꯃꯗꯨꯁꯨ ꯃꯥꯃꯟ ꯑꯣꯟꯊꯣꯛꯅ ꯈꯪꯅꯤꯡꯈ꯭ꯔꯦꯕꯣ꯫ ꯆꯍꯤ ꯑꯃꯒꯤ ꯆꯦꯟꯕ ꯌꯥꯗꯕ ꯃꯄꯥ ꯂꯥꯛꯄ ꯃꯇꯝ ꯑꯅꯤꯈꯛ ꯏꯄꯥ ꯏꯄꯨꯁꯤꯡꯅ ꯊꯝꯕꯤꯔꯝꯃꯤꯌꯦ꯫ ꯃꯇꯝ ꯑꯅꯤ ꯍꯥꯏꯔꯤꯁꯤꯕꯨ, ꯃꯥꯃꯟ? ꯍꯩ, ꯑꯍꯥꯟꯕꯗꯅ ꯋꯥꯛꯆꯤꯡ ꯍꯥꯏꯕ ꯊꯥ, ꯎꯟꯅ ꯈ꯭ꯔꯪ ꯈ꯭ꯔꯪ ꯇꯥꯕ ꯃꯇꯝꯁꯤꯗꯒꯤ ꯊꯥ 6 ꯂꯩꯔꯒ ꯀꯣ, ꯅꯣꯡꯅ ꯖꯝ ꯖꯝ ꯆꯨꯕ ꯏꯉꯥ ꯀꯨꯝꯗꯝ ꯍꯥꯏꯕ ꯃꯇꯝꯁꯤ ꯐꯥꯎꯕꯅꯅꯦ, ꯆꯍꯤ ꯇꯪꯈꯥꯏ ꯑꯃ ꯁꯥꯏꯗꯣ꯫ ꯑꯣ꯫ ꯑꯗꯨꯒ ꯑꯃꯨꯛ ꯏꯉꯦꯟ ꯀꯨꯝꯈꯥꯏ ꯍꯥꯏꯔꯤꯕꯁꯤꯗꯒꯤꯅ ꯂꯧꯔꯣꯛ ꯊꯥ, ꯄꯣꯏꯅꯨ ꯍꯥꯏꯔꯤꯕꯁꯤ ꯐꯥꯎꯕ ꯊꯥ 6 ꯑꯁꯤꯅ ꯆꯍꯤ ꯃꯈꯥꯏ ꯑꯃ ꯁꯥꯔꯤꯕꯅꯤꯅꯦꯍꯦ꯫ ꯑꯣ꯫ ꯏꯉꯥ ꯀꯨꯝꯗꯝ, ꯏꯉꯦꯟ ꯀꯨꯝꯈꯥꯏ ꯍꯥꯏꯔꯝꯃꯤꯕꯁꯤꯗꯤ ꯇꯔꯥꯏ ꯇꯔꯥꯏꯅ ꯍꯦꯛꯇ ꯍꯥꯏꯔꯝꯕ ꯅꯠꯇ꯭ꯔꯤꯅ ꯁꯤꯗꯤ꯫ ꯑꯩ ꯇꯔꯥꯏ ꯇꯔꯥꯏꯅ ꯍꯥꯏꯔꯝꯕ ꯅꯠꯇꯦꯗ, ꯑꯇꯣ꯫ ꯃꯅꯨꯡꯗ ꯃꯆꯥꯛ ꯌꯥꯝꯅ ꯐꯨꯝꯗꯨꯅ ꯍꯥꯏꯔꯝꯃꯤ ꯄꯣꯠꯅꯤꯗ꯫ ꯃꯥ꯫ ꯑꯗꯣ ꯏꯆꯥꯁꯥ, ꯅꯈꯣꯏ ꯅꯅꯦꯒ ꯋꯥꯔꯤ ꯁꯥꯍꯧꯈꯣꯀꯣ꯫ ꯍꯣꯏ, ꯄꯟꯗꯝ꯫ ꯑꯩꯅꯦ ꯑꯃꯨꯛꯇ ꯆꯥꯏꯊꯔꯨꯈꯤꯒꯦ꯫ ꯑꯇꯩ ꯋꯥꯒ ꯂꯥꯏꯔꯤ꯫ ꯅꯣꯏꯕꯨ ꯀꯔꯤ ꯃꯇꯥꯡ ꯌꯧꯔꯒꯦꯕ? ꯍꯥ? ꯋꯥꯔꯤ ꯃꯨꯜꯂꯕ꯭ꯔꯣ? ꯀꯗꯥꯏꯗꯒꯤꯅꯣꯗ? ꯍꯧꯗꯣꯛꯀꯗꯕ ꯃꯥꯅ ꯍꯧꯗꯣꯛꯇꯕꯅꯤꯅ ꯃꯨꯟꯗ꯭ꯔꯤ꯫ ꯌꯥꯝ ꯁꯪꯉꯤ꯫ ꯈꯪꯗꯦ, ꯋꯥꯈꯜ ꯌꯥꯝ ꯇꯥꯗꯦꯗ꯫ ꯅꯨꯄꯥ ꯌꯥꯝ ꯊꯣꯛꯇꯦ꯫ ꯍꯦ, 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 ꯃꯗꯨꯒ ꯌꯥꯕ ꯅꯠꯇ꯭ꯔꯦ꯫ ꯅꯈꯣꯏ ꯑꯉꯥꯡ ꯅꯠꯇ꯭ꯔꯕꯅꯤ, ꯋꯥꯈꯜ ꯇꯥꯎ꯫ ꯏꯅꯦꯍꯟ, ꯋꯥꯈꯜ ꯁꯨꯛꯇꯥ ꯇꯥꯗꯕꯗꯤ ꯅꯠꯇꯦꯗ꯫ PhD ꯁꯤꯗꯪ ꯂꯣꯏꯁꯤꯟꯈꯤꯒꯦꯅ ꯇꯧꯕꯅꯤ, ꯏꯅꯦꯍꯟ꯫ ꯃꯥꯏꯗꯤ ꯍꯥꯏꯔꯨꯔꯒ ꯑꯁꯤ ꯍꯦꯛꯇ꯫ ꯑꯗꯣ ꯌꯨꯝ ꯄꯥꯜꯂꯁꯨ ꯑꯗꯨꯝ ꯇꯧꯕ ꯌꯥꯕꯅꯤ꯫ ꯑꯩ ꯃꯇꯝ ꯍꯦꯟꯈꯤꯗꯧꯔꯦ ꯍꯥꯏꯕ꯫ ꯍꯦꯠ, ꯃꯁꯤ ꯅꯨꯄꯥꯁꯤ ꯃꯔꯤꯜ ꯆꯨꯝꯗꯦ꯫ ꯆꯨꯝꯗꯦ, ꯆꯨꯝꯗꯦ, ꯏꯃꯥꯕꯣꯛ, ꯆꯨꯝꯗꯦ꯫ ꯃꯔꯧ ꯂꯩ꯫ ꯍꯩ, ꯔꯥꯙꯥ, ꯏꯃꯥꯕꯣꯛ꯫ ꯀꯥꯟꯅꯗꯦ, ꯀꯥꯟꯅꯗꯦ꯫ ꯃꯁꯥꯅ ꯃꯈꯣꯡꯅ ꯊꯣꯡꯅ ꯂꯥꯛꯏꯉꯩꯁꯤꯗ ꯅꯌꯨꯝꯗ ꯍꯦꯛꯇ ꯄꯨꯁꯜꯂꯁꯤ꯫ ꯃꯈꯨꯗꯥꯡ ꯄꯥꯏꯌꯨꯅꯦ, ꯅꯨꯄꯤ꯫ ꯏꯃꯥꯕꯣꯛꯁꯤꯃ꯫ ꯍꯣ, ꯄꯥꯡꯒꯜ ꯁꯣꯟꯕ ꯅꯨꯄꯥꯒꯤ ꯃꯄꯣꯛꯇ ꯄꯣꯛꯂꯨꯕꯅ ꯄꯥꯡꯉꯝꯗ꯭ꯔꯦ꯫ ꯍꯥꯏ, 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 ꯍꯥꯏ꯫ ꯃꯁꯤ ꯅꯨꯖꯥ ꯄꯨꯛꯅꯤꯡ ꯄꯦꯟꯅ ꯅꯈꯨꯠ ꯆꯥꯅ ꯋꯥꯔꯛꯄꯤꯔꯣ꯫ ꯑꯊꯧꯕꯤꯅ ꯄꯦꯟꯕꯤꯅꯕ ꯈꯨꯖꯦꯡ ꯄꯥꯂꯣꯏꯅꯅ ꯄꯨꯕꯤꯔꯣ꯫ ꯄꯨꯖꯔꯒꯦ, ꯄꯨꯖꯔꯒꯦ꯫ ꯃꯇꯝꯒꯤ ꯀꯜꯂꯕ ꯏꯔꯩꯗ ꯂꯨꯞꯈ꯭ꯔꯁꯨ ꯏꯔꯣꯟꯅꯨꯡꯗ, ꯃꯇꯝꯒꯤ ꯀꯜꯂꯕ ꯏꯔꯩꯗ ꯂꯨꯞꯈ꯭ꯔꯁꯨ ꯏꯔꯣꯟꯅꯨꯡꯗ, ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯂꯦꯡꯗ꯭ꯔꯕ ꯑꯩꯈꯣꯏꯒꯤ ꯂꯟ꯫